ꯄꯣꯄꯤ ꯃꯥꯡꯍꯟꯕꯗ ꯑꯦꯌꯔ ꯐꯣꯔꯁ ꯁꯤꯖꯤꯟꯅꯕ ꯌꯥꯅꯕ ꯂꯩꯉꯥꯛꯅ ꯇꯛꯁꯤꯟꯕꯤꯌꯨ, ꯃꯍꯦꯁꯣꯔ꯫ ꯃꯅꯤꯄꯨꯔꯗ ꯄꯣꯄꯤ ꯊꯥꯔꯤꯕ ꯃꯐꯝꯁꯤꯡ ꯃꯥꯡꯍꯟꯅꯕ ꯏꯟꯗꯤꯌꯟ ꯑꯦꯌꯔ ꯐꯣꯔꯁ ꯁꯤꯖꯤꯟꯅꯕ ꯌꯥꯕꯒꯤ ꯑꯌꯥꯕ ꯄꯤꯈ꯭ꯔꯦ ꯍꯥꯏꯅ ꯌꯨꯅꯤꯌꯟ ꯗꯤꯐꯦꯟꯁ ꯃꯤꯅꯤꯁꯇꯔ ꯔꯥꯖꯅꯥꯊ ꯁꯤꯡꯍ ꯃꯁꯥꯃꯛꯅ ꯍꯥꯏꯔꯛꯂꯦ꯫ ꯄꯤꯔꯛꯂꯤꯕ ꯑꯣꯔꯗꯔ ꯑꯁꯤ ꯁ꯭ꯇꯦꯠ ꯂꯩꯉꯥꯛꯅ ꯇꯛꯁꯤꯟꯗꯨꯅ ꯑꯊꯨꯕꯗ ꯊꯕꯛꯇ ꯑꯣꯟꯊꯣꯛꯅꯕ ꯍꯣꯠꯅꯕꯤꯌꯨ ꯍꯥꯏꯅ RPI ꯑꯊꯥꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯊꯣꯛꯂꯤꯕ ꯏꯔꯥꯡ ꯑꯁꯤꯒ ꯃꯔꯤ ꯂꯩꯅꯅ ꯃꯍꯦꯁꯣꯔ ꯊꯧꯅꯥꯎꯖꯝꯅ ꯗꯤꯐꯦꯟꯁ ꯃꯤꯅꯤꯁꯇꯔ ꯔꯥꯖꯅꯥꯊꯀ ꯍꯛꯊꯦꯡꯅꯅ ꯎꯅꯗꯨꯅ ꯄꯤꯁꯤꯟꯈꯤꯕ ꯃꯦꯃꯣꯔꯦꯟꯗꯝꯒꯤ ꯃꯇꯥꯡꯗ ꯍꯪꯒꯠꯅꯕ ꯉꯍꯥꯟ ꯗꯦꯜꯂꯤꯗ ꯂꯩꯕ ꯗꯤꯐꯦꯟꯁ ꯃꯤꯅꯤꯁꯇꯔ ꯔꯥꯖꯅꯥꯊꯀꯤ ꯃꯌꯨꯝꯗ ꯆꯠꯇꯨꯅ ꯎꯅꯕꯗ ꯑꯣꯔꯗꯔ ꯑꯁꯤ ꯄꯤꯈ꯭ꯔꯦ ꯍꯥꯏꯅ ꯍꯥꯏꯔꯛꯈꯤꯕꯅꯤ ꯍꯥꯏꯔꯦ꯫ ꯗꯤꯐꯦꯟꯁ ꯃꯤꯅꯤꯁꯇꯔ ꯎꯅꯔꯨꯔꯕ ꯃꯇꯨꯡ ꯄꯥꯡꯊꯣꯛꯄ ꯄꯥꯎꯒꯤ ꯃꯤꯐꯝꯗ ꯋꯥ ꯉꯥꯡꯂꯗꯨꯅ ꯃꯍꯦꯁꯣꯔꯅ ꯃꯈꯥ ꯇꯥꯅ ꯍꯥꯏ, ꯊꯥ 5 ꯆꯨꯞꯅ ꯊꯣꯛꯂꯛꯂꯤꯕ ꯏꯔꯥꯡ ꯑꯁꯤꯗ ꯏꯟꯗꯤꯌꯥꯒꯤ ꯃꯄꯥꯟꯗ ꯂꯩꯕ ꯂꯥꯜꯍꯧꯂꯨꯞꯁꯤꯡꯒꯤ ꯈꯨꯠ ꯌꯥꯎꯏ ꯑꯃꯗꯤ ꯏꯟꯗꯤꯌꯥꯗ ꯂꯥꯟ ꯇꯧꯅꯕ ꯍꯣꯠꯅꯩ ꯍꯥꯏꯕ NIAꯅ ꯊꯤꯖꯤꯟꯗꯨꯅ ꯃꯤ ꯐꯥꯒꯠꯄ ꯂꯩꯈ꯭ꯔꯕꯅꯤ꯫ ꯃꯁꯤꯗ ꯃꯄꯥꯟ ꯂꯝꯒꯤ ꯆꯤꯟ ꯀꯨꯀꯤ ꯏꯟꯐꯤꯜꯇ꯭ꯔꯦꯇꯔꯁꯤꯡꯅ ꯂꯨꯆꯤꯡꯗꯨꯅ ꯆꯪꯁꯤꯜꯂꯛꯂꯤꯕ ꯂꯥꯟ ꯑꯁꯤꯗ ꯆꯤꯟ ꯀꯨꯀꯤꯒꯤ MLA 10ꯅꯁꯨ ꯐꯣꯡꯅ ꯁꯄꯣꯔꯠ ꯇꯧꯔꯤꯕ ꯑꯁꯤ ꯃꯤꯌꯥꯝꯅ ꯈꯪꯂꯤꯕꯅꯤ꯫ ꯑꯗꯨꯅ ꯂꯩꯉꯥꯛ ꯑꯁꯤꯅ ꯆꯤꯟ ꯀꯨꯀꯤ MLA 10 ꯑꯁꯤꯁꯨ ꯑꯊꯨꯕꯗ ꯗꯤꯁꯀ꯭ꯋꯥꯂꯤꯐꯥꯏ ꯇꯧꯗꯨꯅ ꯑꯦꯛꯁꯟ ꯂꯧꯈꯠꯅꯕ ꯍꯣꯠꯅꯕꯤꯌꯨ ꯍꯥꯏꯈꯤ꯫ ꯀꯨꯀꯤ MLA 10ꯅ ꯇꯥꯜꯂꯤꯕ ꯗꯤꯃꯥꯟꯁꯤꯡ ꯑꯁꯤ ꯍꯧꯖꯤꯛ ꯃꯅꯤꯄꯨꯔꯗꯒꯤ ꯇꯣꯈꯥꯏꯕ ꯈꯛꯇ ꯑꯣꯏꯅ ꯎꯕꯒꯤ ꯋꯥꯅꯤ꯫ ꯃꯈꯣꯏꯒꯤ ꯃꯄꯨꯡ ꯑꯣꯏꯕ ꯄꯥꯟꯗꯝꯗꯤ ꯏꯟꯗꯤꯌꯥꯗꯒꯤ ꯇꯣꯉꯥꯟꯅ ꯇꯥꯗꯨꯅ ꯆꯤꯟ ꯀꯨꯀꯤ ꯈꯛꯇꯒꯤ ꯑꯣꯏꯕ ꯀꯟꯇ꯭ꯔꯤ ꯑꯃ ꯁꯦꯝꯕꯅꯤ ꯍꯥꯏꯕ ꯃꯤꯌꯥꯝꯅ ꯈꯪꯅꯔꯕꯅꯤ꯫ ꯄꯨꯝꯅꯃꯛ ꯑꯁꯤ ꯂꯣꯏꯅ ꯈꯪꯂꯕ ꯎꯔꯕ ꯃꯇꯝ ꯑꯁꯤꯗꯁꯨ ꯉꯁꯤꯒꯤ ꯃꯅꯤꯄꯨꯔ ꯂꯩꯉꯥꯛꯅ ꯑꯦꯛꯁꯟ ꯑꯃꯠꯇ ꯂꯧꯈꯠꯇꯅ ꯇꯨꯃꯤꯟꯅ ꯂꯩꯁꯤꯟꯕ ꯌꯥꯅꯤꯡꯗꯦ꯫ ꯗꯤꯐꯦꯟꯁ ꯃꯤꯅꯤꯁꯇꯔ ꯃꯁꯥꯃꯛꯅ AIF ꯁꯤꯖꯤꯟꯅꯗꯨꯅ ꯄꯣꯄꯤ ꯃꯥꯡꯍꯟꯕꯒꯤ ꯑꯌꯥꯕ ꯑꯣꯔꯗꯔ ꯑꯗꯨ ꯄꯤꯔꯦ ꯈꯪꯂꯕ ꯑꯁꯤ ꯐꯥꯎꯕꯗ ꯂꯩꯉꯥꯛꯅ ꯇꯛꯁꯤꯟꯗꯨꯅ ꯄꯣꯄꯤ ꯃꯥꯡꯍꯟꯅꯕ ꯍꯣꯠꯅꯗ꯭ꯔꯤꯕ ꯀꯔꯤꯒꯤꯅꯣ? ꯑꯣꯔꯗꯔ ꯑꯁꯤ ꯊꯕꯛꯇ ꯑꯣꯟꯊꯣꯛꯅꯕ ꯃꯅꯤꯄꯨꯔꯒꯤ ꯂꯩꯉꯥꯛꯅ ꯄꯥꯏꯈꯠꯐꯝ ꯊꯣꯛꯄ ꯊꯕꯛ ꯄꯥꯏꯈꯠꯄꯤꯌꯨ ꯑꯃꯗꯤ ꯑꯊꯨꯕꯗ ꯑꯦꯛꯁꯟ ꯂꯧꯈꯠꯅꯕ ꯍꯣꯠꯅꯁꯤ ꯍꯥꯏꯅ ꯃꯍꯥꯛꯅ ꯃꯈꯥ ꯇꯥꯈꯤ꯫